ꯑꯍꯥꯟꯕꯃꯛꯇꯗ ꯈ꯭ꯋꯥꯏ ꯃꯌꯥꯝꯕꯨ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯑꯅꯧꯕ ꯋꯥꯔꯤ ꯃꯆꯥ ꯑꯍꯨꯝꯈꯛ ꯄꯨꯗꯨꯅ ꯂꯥꯛꯆꯔꯤ꯫ ꯋꯥꯔꯤ ꯃꯆꯥ ꯑꯍꯨꯝꯁꯤꯒꯤ ꯃꯃꯤꯡꯅ ꯈꯣꯏꯃꯨꯒꯤ ꯃꯒꯨꯟ, ꯑꯉꯛꯄ, ꯋꯥꯍꯪꯗꯨꯒꯤ ꯄꯥꯎꯈꯨꯝ꯫ ꯋꯥꯔꯤ ꯃꯆꯥ ꯑꯍꯨꯝꯁꯤꯒꯤ ꯑꯏꯕꯤꯅ ꯔꯥꯖꯀꯨꯃꯥꯔꯤ ꯍꯦꯃꯥꯕꯇꯤ ꯗꯦꯕꯤ꯫ ꯋꯥꯔꯤ ꯃꯆꯥ ꯑꯍꯨꯝ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯑꯍꯥꯟꯕꯒꯤ ꯋꯥꯔꯤ ꯃꯆꯥ ꯑꯁꯤꯒꯤ ꯃꯃꯤꯡꯅ ꯈꯣꯏꯃꯨꯒꯤ ꯃꯒꯨꯟ꯫ ꯏꯈꯨꯠꯇ ꯒꯥꯔꯤ ꯃꯆꯥ ꯑꯃ ꯄꯥꯏꯖꯕꯒ ꯄꯥꯕꯨꯡꯒꯤ ꯀꯥꯔ ꯑꯃꯒ ꯂꯩꯕꯅꯤꯅ ꯍꯥꯏꯕ ꯇꯥꯏ, ꯑꯩ ꯔꯤꯛꯁꯣ ꯄꯥꯛꯅ ꯇꯣꯡꯅꯕ ꯃꯇꯝ ꯂꯩꯇꯦ꯫ ꯂꯝꯕꯤꯁꯤ ꯑꯉꯛꯄ ꯐꯪꯅ ꯔꯤꯛꯁꯣꯅ ꯊꯜꯂꯤ꯫ ꯅꯨꯡꯇꯤꯒꯤ ꯊꯦꯡꯅꯩ, ꯅꯨꯡꯇꯤꯒꯤ ꯎꯏ꯫ ꯔꯤꯛꯁꯣ ꯗ꯭ꯔꯥꯏꯚꯔꯁꯤꯡꯅ ꯇꯠꯇꯅ ꯊꯦꯡꯅꯔꯤꯕ ꯑꯋꯥꯕ ꯀꯌꯥ꯫ ꯇ꯭ꯔꯥꯐꯤꯛ ꯄꯨꯂꯤꯁꯅ ꯁꯤꯠ ꯐꯛꯄꯤ, ꯂꯤꯆꯩꯅ ꯒꯥꯔꯤ ꯃꯅꯤꯡꯗ ꯐꯨꯕꯤ, ꯑꯊꯤ ꯑꯊꯤꯕ ꯈꯣꯟꯅ ꯆꯩꯕ ꯂꯥꯎꯕ ꯇꯥꯅꯕ ꯀꯌꯥ ꯀꯌꯥ꯫ ꯂꯝꯕꯤꯒꯤ ꯃꯇꯥꯏꯗ ꯄꯔꯦꯡ ꯄꯔꯦꯡ ꯇꯣꯡꯕꯤꯅꯕ ꯃꯤ ꯉꯥꯏꯗꯨꯅ ꯂꯩꯕ꯫ ꯊꯑꯣꯏꯅ ꯂꯦꯞꯇꯨꯅ ꯌꯦꯡꯉꯨꯕ ꯅꯠꯇꯕꯅꯤꯅ, ꯉꯥꯏꯍꯥꯛ ꯉꯥꯏꯍꯥꯛꯇꯪ ꯊꯦꯡꯅꯔꯝꯕꯅꯤꯅ, ꯉꯥꯏꯗꯨꯅꯇ ꯂꯩꯕꯒꯨꯝ ꯎꯕꯁꯨ ꯑꯩꯒꯤ ꯋꯥꯈꯜꯅꯤ꯫ ꯀꯥꯂꯦꯟꯒꯤ ꯁꯥꯔꯕ ꯅꯨꯡꯁꯥꯗ ꯅꯨꯃꯤꯠ ꯆꯞ ꯌꯨꯡꯕ ꯃꯇꯝꯗ ꯎꯈꯥ ꯋꯥꯈꯥꯗ ꯍꯤꯞꯇꯨꯅ ꯄꯣꯊꯥꯕ ꯀꯌꯥꯁꯨ ꯇꯠꯇꯅ ꯎꯏ꯫ ꯈꯟꯊꯔꯨꯕꯗ ꯌꯥꯝꯅ ꯅꯨꯡꯁꯤ ꯔꯤꯛꯁꯣ ꯗ꯭ꯔꯥꯏꯚꯔ꯫ ꯂꯥꯏꯔꯤꯛ ꯍꯩꯔꯕ, ꯊꯕꯛ ꯐꯪꯗ꯭ꯔꯕ ꯅꯍꯥꯔꯣꯜ ꯀꯌꯥ ꯌꯥꯎꯔꯤ꯫ ꯈꯜꯂꯨꯕꯗ ꯏꯔꯥꯏ ꯂꯥꯏꯅ ꯏꯆꯝ ꯆꯝꯅ ꯍꯦꯛ ꯌꯦꯡꯂꯨꯕꯁꯨ ꯉꯝꯗꯦ꯫ ꯃꯈꯣꯏꯅꯁꯨ ꯅꯩꯅꯔꯝꯕ ꯌꯥꯏ, ꯅꯨꯡꯇꯤꯒꯤ ꯆꯠꯂꯤꯕ ꯑꯩꯈꯣꯏꯒꯤ ꯃꯑꯣꯡ ꯃꯇꯧ, ꯋꯥꯉꯥꯡ ꯁꯉꯥꯡ, ꯂꯩꯄꯥꯛ ꯃꯆꯥ ꯇꯥꯕ ꯇꯥꯗꯕ꯫ ꯇꯁꯦꯡꯅ ꯃꯈꯣꯏꯕꯨ ꯌꯥꯝꯅ ꯂꯥꯏꯅ ꯌꯥꯡꯅ ꯈꯜꯂꯨꯕ ꯉꯝꯗꯦ꯫ ꯅꯣꯡ ꯐꯥꯗꯣꯛ ꯃꯇꯥ ꯆꯥꯔꯨꯗꯨꯅ ꯃꯤꯆꯥꯟꯅꯔꯨꯕꯁꯨ ꯌꯥꯎꯏ꯫ ꯇꯨꯄꯤꯅ ꯂꯥꯏꯕꯛ ꯐꯥꯎꯕ ꯈꯨꯝꯖꯤꯟꯈ꯭ꯔꯕ, ꯐꯤꯅ ꯀꯣꯌꯦꯠ ꯌꯦꯠꯁꯤꯟꯈ꯭ꯔꯕ, ꯆꯤꯟꯕꯥꯟ ꯅꯥꯇꯣꯟꯒꯤ ꯂꯦꯝꯍꯧꯔꯤꯕ, ꯇꯔꯨ ꯇꯔꯨ ꯄꯥꯡꯂꯤꯕ ꯃꯃꯤꯠꯇꯨ ꯎꯕꯗ ꯁꯤꯅꯦꯃꯥ ꯗ꯭ꯔꯃꯥꯗ ꯃꯒꯨꯟ ꯂꯩꯔꯕ ꯍꯦꯔꯣ ꯀꯌꯥꯅ ꯔꯤꯛꯁꯣ ꯗ꯭ꯔꯥꯏꯚꯔꯒꯤ ꯔꯣꯜ ꯂꯧꯕꯗꯨ ꯍꯦꯛ ꯍꯦꯛ ꯅꯤꯡꯁꯤꯡꯂꯛꯏ꯫ ꯃꯈꯣꯏꯁꯨ ꯊꯕꯛ ꯁꯨꯕꯅꯤ ꯍꯤꯡꯅꯅꯕ, ꯑꯩꯁꯨ ꯑꯣꯐꯤꯁꯥꯔ ꯂꯩꯁꯥꯕꯤꯅꯤ, ꯍꯤꯡꯅꯅꯕ ꯊꯕꯛ ꯁꯨꯕ ꯆꯠꯂꯤꯕꯅꯤ꯫ ꯃꯈꯣꯏꯗꯁꯨ ꯆꯞ ꯆꯥꯅ ꯕꯦꯕꯥꯔ ꯇꯧꯐꯝ ꯊꯣꯛꯏ, ꯅꯨꯡꯁꯤꯅ ꯂꯣꯏꯅꯐꯝ ꯊꯣꯛꯏ, ꯇꯠꯇꯅ ꯈꯜꯂꯤ꯫ ꯅꯨꯃꯤꯠꯇꯨ ꯑꯩꯒꯤ ꯋꯥꯈꯜꯗ ꯅꯨꯡꯉꯥꯏꯖꯕ ꯑꯃ ꯐꯥꯎꯏ꯫ ꯑꯩꯒꯤ ꯒꯥꯔꯤ ꯃꯆꯥꯗꯨ ꯌꯥꯗꯗꯨꯅ ꯊꯝꯂꯝꯕ ꯇꯥꯔꯦ꯫ ꯃꯃꯥꯡꯗꯗꯤ ꯒꯥꯔꯤ ꯌꯥꯔꯛꯇꯕ ꯀꯌꯥ ꯌꯥꯎꯔꯕꯁꯨ ꯏꯄ꯭ꯋꯥꯁꯤꯡꯅ ꯅꯠꯇ꯭ꯔꯒ ꯇꯥꯃꯣꯅ ꯁ꯭ꯀꯨꯇꯔꯗ, ꯀꯥꯔꯗ ꯑꯗꯨꯝ ꯊꯤꯟꯕꯤꯕꯅꯤꯅ ꯔꯤꯛꯁꯣꯗ ꯑꯃꯨꯛꯇ ꯑꯣꯐꯤꯁ ꯀꯥꯗ꯭ꯔꯤ꯫ ꯉꯁꯤꯗꯤ ꯂꯣꯏꯅ ꯆꯠꯊꯣꯛꯅꯈꯤꯕꯅ ꯊꯤꯟꯕꯤꯅꯕꯁꯨ ꯑꯃꯠꯇ ꯂꯩꯇ꯭ꯔꯦ꯫ ꯉꯁꯤꯃꯛ ꯂꯣꯏꯁꯤꯟꯗꯕ ꯌꯥꯗꯕ ꯊꯕꯛ ꯈꯔ ꯂꯩꯍꯧꯕꯅ ꯔꯤꯛꯁꯣꯗ ꯑꯣꯏꯅ ꯑꯣꯐꯤꯁ ꯀꯥꯕ ꯇꯥꯔꯦ꯫ ꯌꯥꯗ꯭ꯔꯕ ꯒꯥꯔꯤꯗꯨ ꯏꯟꯁꯤꯜꯂꯝꯂꯒ ꯇꯞꯇꯛꯅ ꯊꯣꯔꯛꯂꯦ꯫ ꯂꯩꯔꯛꯀꯤ ꯑꯀꯨꯠ ꯑꯇꯣꯡ ꯅꯨꯡꯆꯥꯛ ꯃꯔꯛꯇꯨꯗ ꯈꯨꯅꯤꯡ ꯋꯥꯡꯕꯤ ꯈꯣꯡꯎꯞꯇꯨꯒ ꯆꯠꯄꯗ ꯃꯉꯝ ꯏꯁꯥꯟ ꯁꯥꯟꯗꯦ꯫ ꯔꯤꯛꯁꯣ ꯌꯧꯔꯒ ꯄꯣꯊꯥꯔꯒꯦ ꯈꯟꯗꯨꯅ ꯈꯔ ꯀꯜꯂꯞꯇꯤ ꯆꯠꯂꯤ꯫ ꯂꯩꯔꯛꯇꯒꯤ ꯁꯣꯔꯣꯛ ꯑꯆꯧꯕ ꯍꯦꯛ ꯇꯥꯔꯛꯄꯒ ꯂꯥꯞꯇꯛꯅ ꯔꯤꯛꯁꯣ ꯄꯔꯦꯡ ꯂꯩꯔꯤꯕꯗꯨ ꯎꯏ꯫ ꯑꯆꯝꯕ ꯅꯨꯡꯁꯤꯕ ꯋꯥꯔꯤ ꯋꯥꯇꯥꯏ ꯁꯥꯟꯅꯗꯨꯅ ꯍꯤꯡꯅꯔꯤꯕ ꯄꯨꯟꯁꯤ ꯃꯊꯦꯜ, ꯊꯦꯡꯅꯔꯤꯕ ꯃꯇꯝꯁꯤꯒꯤ ꯂꯥꯟꯊꯦꯡ ꯀꯌꯥ ꯄꯣꯞꯊꯣꯛꯅꯗꯨꯅ ꯁꯤꯟꯐꯝ ꯈꯦꯠꯅꯔꯕꯁꯨ ꯑꯩꯈꯣꯏ ꯆꯞ ꯃꯥꯟꯅꯕ ꯃꯄꯣꯛꯅꯤ ꯍꯥꯏꯕ ꯎꯠꯇꯨꯅ ꯂꯝꯕꯤ ꯋꯥꯔꯤ ꯑꯣꯏꯒꯦ ꯈꯜꯂꯤ꯫ ꯈꯟꯅ ꯈꯟꯅ ꯆꯠꯂꯤꯉꯩꯗ ꯃꯈꯣꯏꯒꯤ ꯃꯅꯥꯛ ꯍꯥꯏꯐꯦꯠ ꯅꯛꯂꯛꯄ ꯑꯗꯨꯋꯥꯏꯗ ꯂꯩꯁꯥꯕꯤ ꯃꯆꯥ ꯑꯍꯨꯝꯈꯛ ꯃꯈꯣꯡꯅ ꯆꯠꯂꯤꯕꯗꯨꯗ ꯃꯈꯣꯏ ꯃꯌꯥꯝ ꯆꯪꯗꯨꯅ ꯂꯛꯅꯩ꯫ ꯑꯉꯛꯄ ꯈꯨꯂꯛꯅꯅꯤ꯫ ꯑꯃꯅ ꯑꯃ ꯍꯥꯏ, ꯑꯃꯅ ꯑꯃ ꯍꯥꯏ꯫ ꯅꯨꯄꯤ ꯃꯆꯥꯁꯤꯡꯗꯨ ꯃꯈꯣꯡ ꯊꯥꯡꯕ ꯊꯣꯛꯇꯕ ꯍꯥꯏꯕꯗꯨ ꯌꯧꯏ꯫ ꯔꯤꯛꯁꯣ ꯊꯧꯕꯕꯨ ꯃꯌꯥꯝꯅ ꯍꯟꯊꯅ ꯌꯦꯡꯂꯤꯕ ꯃꯤꯠꯌꯦꯡꯗꯨꯒ ꯁꯦꯠꯂꯤꯕ ꯐꯤꯖꯦꯠꯇꯨꯒ ꯑꯃꯣꯠꯄ ꯐꯤꯖꯣꯜꯇꯅ ꯇꯉꯥꯏ ꯐꯗꯕ ꯑꯣꯏꯔꯕ ꯐꯤꯕꯝꯗꯨꯒ ꯑꯆꯠ ꯑꯋꯣꯛꯁꯤꯡꯗꯨꯒꯤ ꯃꯃꯥꯡꯗ ꯂꯩꯁꯥꯕꯤꯁꯤꯡꯗꯨ ꯌꯥꯝꯅ ꯏꯀꯥꯏꯕ, ꯌꯥꯝꯅꯁꯨ ꯁꯥꯎꯅꯤꯡꯕ ꯃꯥꯜꯂꯤ꯫ ꯅꯨꯄꯤ ꯃꯆꯥꯁꯤꯡꯗꯨ ꯃꯈꯣꯏꯅ ꯊꯣꯛꯄ ꯃꯆꯤꯟꯗ ꯑꯀꯟꯕ ꯋꯥꯍꯩ ꯋꯥꯇꯥ ꯈꯔ ꯈꯔꯁꯨ ꯌꯥꯎꯅ ꯉꯥꯡꯕꯣꯏ ꯁꯥꯎꯕꯣꯏ ꯇꯧꯗꯨꯅ ꯌꯥꯝꯅ ꯍꯩꯅꯗꯅ ꯃꯄꯥꯗꯨ ꯂꯥꯟꯊꯣꯛꯈ꯭ꯔꯦ꯫ ꯃꯈꯣꯏꯅ ꯉꯥꯡꯕꯗ ꯃꯌꯦꯛ ꯁꯦꯡꯅ ꯇꯥꯍꯧꯏ꯫ ꯅꯆꯠꯇꯨꯅ ꯔꯤꯛꯁꯣ ꯊꯧꯔꯤꯅꯤ꯫ ꯑꯆꯠ ꯑꯋꯣꯛꯇ ꯊꯣꯏꯅ ꯚꯥꯞ ꯑꯣꯏꯁꯤꯟꯗꯅ ꯃꯈꯣꯏ ꯈꯔ ꯑꯃ ꯑꯣꯟꯁꯤꯟꯅꯗꯨꯅ ꯋꯥꯔꯤ ꯁꯥꯟꯅꯔꯤꯕꯗꯨ ꯑꯃꯨꯛ ꯇꯥꯔꯨꯏ꯫ "ꯚꯥꯏ, ꯉꯔꯥꯡꯗꯤ ꯄꯩꯁꯥꯁꯨ ꯐꯪꯕ, ꯋꯥꯈꯜꯁꯨ ꯅꯨꯡꯉꯥꯏꯕ, ꯃꯁꯛ ꯐꯖꯈ꯭ꯔꯕꯤ ꯂꯩꯁꯥꯕꯤ ꯃꯆꯥ ꯑꯅꯤꯈꯛ ꯐꯅ ꯂꯥꯞꯅ ꯊꯤꯜꯂꯨꯏ꯫ ꯋꯥꯔꯤꯁꯨ ꯑꯔꯣꯏꯕꯤ꯫ ꯄꯨꯗꯨꯅ ꯄꯨꯔꯗꯤ ꯍꯅꯨ ꯍꯟꯊꯤ ꯄꯨꯕꯗꯤ ꯂꯩꯁꯥꯕꯤ ꯄꯨꯕꯅ ꯐꯩꯅꯦ ꯍꯥ, ꯋꯥꯕꯁꯨ ꯐꯥꯎꯗꯕ꯫" ꯂꯧꯁꯤꯡ ꯑꯃ ꯇꯥꯛꯄꯤꯒꯦ꯫ ꯁꯥꯇꯤꯟ ꯇꯨꯄꯤ ꯅꯨꯄꯤꯅꯕꯨ ꯇꯣꯡꯒꯦ ꯍꯥꯏꯔꯕꯗꯤ ꯁꯥꯇꯤꯟꯗꯣ ꯁꯤꯠ ꯃꯅꯨꯡꯗ ꯅꯝꯗꯨꯅ ꯊꯝꯅꯅꯕ ꯁꯤꯟꯗꯣꯛ ꯁꯤꯟꯖꯤꯟ ꯇꯧ꯫ ꯃꯈꯣꯏꯅ ꯀꯨꯝꯊꯕꯗ ꯀꯥꯎꯔꯝꯕꯅ ꯑꯌꯥꯝꯕꯅꯤ꯫ ꯑꯩꯒꯤꯗꯤ ꯁꯥꯇꯤꯟꯅ ꯋꯥꯏ ꯆꯥꯏꯔꯦ꯫ ꯌꯣꯟꯕꯗꯁꯨ ꯃꯁꯤꯡ ꯈꯪꯗ꯭ꯔꯕꯅꯤ꯫ ꯍꯅꯨꯕꯤ ꯑꯁꯣꯟꯕꯤ ꯑꯃꯅ ꯔꯤꯛꯁꯣ ꯐꯥꯔꯤꯕꯗꯨ ꯑꯃꯨꯛ ꯎꯔꯛꯏ꯫ ꯑꯃꯗ ꯑꯃꯨꯛ ꯍꯥꯏ, ꯑꯃꯗ ꯑꯃꯨꯛ ꯍꯥꯏ꯫ ꯆꯤꯡꯈꯨꯝ ꯃꯊꯪ ꯃꯊꯪ ꯃꯥꯟꯅꯩ꯫ "ꯑꯕꯣꯛ ꯃꯉꯣꯟꯗ ꯍꯥꯏꯌꯨ, ꯃꯥ ꯊꯤꯜꯍꯜꯂꯨ꯫ ꯑꯩꯗꯤ ꯆꯠꯂꯔꯣꯏ꯫" ꯍꯅꯨꯕꯤꯗꯨ ꯃꯊꯪ ꯃꯊꯪ ꯂꯥꯞꯊꯣꯛꯈꯤ꯫ ꯃꯈꯣꯏꯅ ꯋꯥ ꯋꯥ ꯅꯣꯛꯍꯧꯏ꯫ ꯑꯩꯁꯨ ꯔꯤꯛꯁꯣ ꯑꯃ ꯐꯥꯔꯒꯦ ꯈꯟꯗꯨꯅ ꯃꯈꯣꯏꯒꯤ ꯃꯅꯥꯛꯇ ꯆꯪꯁꯤꯜꯂꯤ꯫ ꯅꯨꯄꯥ ꯃꯆꯥ ꯑꯃꯗ ꯍꯥꯏꯔꯨꯏ, "ꯏꯕꯨꯡꯉꯣ, ꯄꯣꯔꯣꯝꯄꯥꯠ ꯐꯥꯎꯕꯗꯪ ꯊꯤꯟꯕꯤꯌꯨ ꯌꯥꯕ꯭ꯔꯥ?" ꯈꯪꯍꯧꯗꯦ, ꯃꯌꯥꯝꯗꯨꯅ ꯌꯧ ꯌꯧ ꯂꯥꯎꯅꯔꯛꯏ꯫ "ꯃꯁꯛ ꯐꯖꯩꯅꯦ, ꯊꯤꯟꯕꯤꯌꯨ, ꯊꯤꯟꯕꯤꯌꯨ꯫ ꯑꯁ, ꯄꯩꯁꯥ ꯌꯥꯝꯅ ꯄꯥꯏꯔꯝꯗꯧ ꯃꯥꯜꯂꯤꯀꯣ꯫ ꯄꯩꯁꯥ ꯌꯥꯝꯅ ꯂꯧ꯫ ꯑꯩꯉꯣꯟꯗ ꯍꯥꯏꯗ ꯇꯧꯅꯤ, ꯑꯩ ꯑꯣꯏꯔꯗꯤ ꯉꯁꯥꯏꯅ ꯊꯤꯜꯂꯅꯤ꯫ ꯐꯖꯩꯀꯣ, ꯄꯥꯝꯖꯩꯀꯣ꯫" ꯑꯩ ꯉꯥꯏꯍꯥꯛꯇꯪ ꯒ꯭ꯌꯥꯟ ꯃꯥꯡꯉꯤ꯫ ꯀꯔꯤꯅꯣ ꯃꯈꯣꯏꯅ ꯇꯧꯔꯤꯁꯤꯗꯤ? ꯃꯥꯏꯁꯤ ꯖꯪ ꯖꯪ ꯂꯥꯎꯔꯛꯏ꯫ ꯑꯩꯉꯣꯟꯗ ꯍꯥꯟꯅ ꯌꯦꯡꯂꯝꯕ ꯑꯆꯠ ꯑꯋꯣꯛꯁꯤꯡꯗꯨꯒꯤ ꯃꯃꯥꯡꯗ ꯃꯥꯏꯁꯤ ꯏꯆꯝ ꯉꯥꯡꯈꯤ꯫ ꯁꯥꯎꯅꯤꯡꯕꯅ ꯊꯥꯖꯤꯟ ꯐꯨꯟꯒꯠꯂꯛꯏ꯫ ꯑꯩꯕꯨ ꯈꯪꯕ ꯀꯅꯥꯅ ꯎꯔꯝꯒꯗ꯭ꯔꯥ? ꯑꯣꯟꯊꯣꯛꯅ ꯏꯀꯥꯏꯖꯈ꯭ꯔꯦꯗ꯫ ꯄꯦꯁꯦꯟꯖꯔ ꯖꯤꯞ ꯑꯣꯏꯅ ꯇꯣꯡꯉꯔꯁꯤꯔꯥ ꯈꯟꯗꯨꯅ ꯃꯥꯏ ꯍꯦꯛ ꯑꯣꯟꯊꯣꯔꯛꯄꯗ, ꯑꯩꯅ ꯑꯍꯥꯟꯕ ꯍꯥꯏꯅꯈꯤꯕ ꯔꯤꯛꯁꯣꯗꯨ ꯇꯞꯅ ꯊꯧꯔꯛꯇꯨꯅ ꯇꯣꯡꯕ ꯌꯥꯔꯅꯤ ꯍꯥꯏꯕꯒꯤ ꯃꯑꯣꯡꯗ ꯏꯅꯥꯛꯇ ꯊꯧꯖꯤꯜꯂꯛꯇꯨꯅ ꯈꯥꯝꯃꯤ꯫ ꯑꯩꯁꯨ ꯇꯞꯅ ꯇꯣꯡꯈꯠꯂꯤ꯫ ꯅꯤꯡꯗꯣꯜꯗꯤ ꯇꯤꯡ ꯇꯤꯡ ꯆꯣꯡꯂꯤ꯫ ꯈꯤꯇꯪ ꯊꯧꯔꯕ ꯃꯇꯨꯡꯗ ꯑꯩꯅ ꯍꯥꯏꯔꯨꯏ, "ꯔꯤꯛꯁꯣ ꯗ꯭ꯔꯥꯏꯚꯔꯁꯤꯡꯁꯤꯗꯤ ꯌꯥꯝꯅ ꯆꯥꯎꯈꯠꯇꯕ ꯖꯥꯠꯅꯤꯅ꯫ ꯑꯩꯅ ꯃꯈꯣꯏꯕꯨ ꯈꯜꯂꯨꯕꯒ ꯃꯈꯣꯏꯅ ꯇꯧꯊꯣꯛꯂꯤꯕꯁꯤꯒ ꯑꯣꯟꯊꯣꯛꯅ ꯈꯦꯠꯅꯔꯝꯃꯦꯗ꯫ ꯍꯧꯖꯤꯛꯀꯤ ꯃꯈꯣꯏ ꯃꯌꯥꯝꯒꯤ ꯃꯑꯣꯡꯗꯨꯗꯤ ꯑꯩ ꯌꯥꯝꯅ ꯁꯥꯎꯅꯤꯡꯏ꯫ ꯃꯥꯟꯅꯔꯨꯕ ꯀꯥꯟꯅꯗꯦ ꯈꯟꯗꯨꯅ ꯇꯨꯃꯤꯟꯅ ꯂꯩꯕꯅꯤ꯫ ꯑꯩ ꯌꯥꯝꯅ ꯁꯥꯎꯅꯤꯡꯏ꯫" ꯃꯍꯥꯛ ꯀꯔꯤꯝꯇ ꯈꯨꯝꯂꯛꯇꯦ꯫ ꯑꯩꯒꯤ ꯋꯥꯈꯜꯗꯗꯤ ꯀꯔꯤꯒꯨꯝꯕ ꯈꯔ ꯍꯥꯏꯔꯛꯀꯗ꯭ꯔꯥ ꯈꯟꯕꯅꯤ꯫ ꯏꯇꯣꯝꯇ ꯑꯃꯨꯛ ꯈꯜꯂꯤ, ꯃꯌꯥꯝꯕꯨ ꯄꯨꯟꯈ꯭ꯔꯕꯗꯤ ꯊꯔꯣꯏꯅ ꯃꯅꯤꯡ ꯀꯛꯏ ꯍꯥꯏꯕ ꯀꯥꯎꯏ ꯍꯥꯏꯕꯗꯨꯔꯥ? ꯅꯥꯏꯇꯣꯝ ꯇꯥꯔꯕꯗꯤ ꯅꯨꯄꯥꯁꯨ ꯃꯄꯥꯡꯒꯜ ꯁꯣꯜꯂꯤꯅꯦ꯫ ꯇꯨꯃꯤꯟ ꯇꯨꯃꯤꯟ ꯃꯈꯥ ꯇꯥꯕ ꯋꯥ ꯑꯃꯠꯇ ꯉꯥꯡꯗꯅ ꯐꯅ ꯁꯥꯡꯅ ꯆꯠꯂꯝꯂꯦ꯫ ꯂꯩꯍꯤꯅ ꯊꯜꯂꯕꯁꯨ, ꯂꯩꯅꯝꯅ ꯌꯣꯝꯂꯕꯁꯨ, ꯒꯝꯂꯥ ꯊꯛꯇ ꯐꯨꯒꯥꯏꯅ ꯁꯥꯠꯂꯁꯨ, ꯁꯥꯒꯜ ꯇꯦꯛꯂꯕ ꯈꯣꯏꯃꯨꯒꯤ ꯉꯪꯉꯔ ꯉꯪꯉꯔ ꯉꯪꯕ ꯃꯈꯣꯜꯗ ꯃꯥꯏꯁꯤ ꯏꯆꯝ ꯉꯥꯡꯅ, ꯅꯥꯇꯣꯟ ꯅꯥꯛꯆꯤ ꯍꯨꯃꯥꯡ ꯀꯥꯅ ꯂꯨꯛꯊꯗꯨꯅ ꯆꯠꯄ ꯇꯥꯈꯤꯕ꯭ꯔꯥ? ꯔꯤꯛꯁꯣ ꯊꯧꯔꯕꯁꯨ ꯈꯣꯏꯃꯨꯒꯤ ꯒꯨꯟꯗꯤ ꯍꯜꯂꯝꯗꯦ꯫ ꯂꯩꯕꯨ ꯎꯔꯕꯗꯤ ꯉꯪꯕꯅ ꯃꯊꯧꯅꯤ ꯍꯥꯏꯔꯤꯕ꯭ꯔꯥ? ꯑꯩꯅ ꯁꯥꯎꯅ ꯉꯥꯡꯈꯤꯕ ꯔꯤꯛꯁꯣ ꯗ꯭ꯔꯥꯏꯚꯔꯁꯤꯅ ꯈꯜꯂꯝꯗꯧꯔꯤꯕꯁꯤꯕꯨ ꯑꯣꯏꯅ ꯆꯥꯎꯕꯤ ꯁꯤꯡꯉꯦꯜꯅꯤ, ꯄꯥꯈꯪꯅ ꯂꯛꯅꯕꯗ ꯁꯨꯒꯠꯂꯒ ꯍꯦꯟꯅ ꯐꯖꯕꯒꯨꯝ ꯆꯩꯔꯛꯂꯒ ꯍꯦꯟꯅ ꯅꯨꯡꯉꯥꯏꯖꯕꯗꯨꯅꯤ ꯍꯥꯏꯕꯗꯨꯔꯥ? ꯔꯤꯛꯁꯣ ꯊꯧꯕꯕꯨ ꯁꯥꯒꯟ ꯇꯦꯛꯄ ꯈꯣꯏꯃꯨꯅꯤ ꯈꯜꯂꯨꯔꯤꯕꯁꯤꯒꯤ ꯑꯥꯔꯊꯕꯨ ꯅꯨꯡꯗꯤ ꯅꯨꯡꯁꯤꯕ, ꯍꯟꯊꯅꯗꯤ ꯌꯦꯡꯕꯤꯕ ꯍꯥꯏꯕꯗꯨꯔꯥ? ꯅꯠꯇ꯭ꯔꯒ ꯃꯤꯠꯌꯦꯡ ꯈꯦꯠꯅꯕ ꯍꯥꯏꯕꯗꯨꯔꯥ? ꯈꯦꯠꯅꯕ ꯃꯁꯛ ꯂꯩꯇ꯭ꯔꯒꯁꯨ ꯐꯖꯕ, ꯅꯨꯡꯁꯤꯕ ꯂꯩꯔꯝꯒꯗ꯭ꯔꯥ? ꯈꯦꯠꯅꯕ ꯂꯩꯇ꯭ꯔꯒꯕꯨ ꯄꯨꯟꯁꯤꯟꯕꯒꯤ ꯏꯊꯤꯜ ꯂꯩꯔꯝꯒꯗ꯭ꯔꯥ? ꯑꯩꯗꯤ ꯍꯥꯏꯅꯤꯡꯏ, ꯃꯥꯟꯅꯕ ꯍꯥꯏꯕꯁꯤꯗꯤ ꯏꯁꯥꯅ ꯏꯁꯥꯒꯤ ꯊꯥꯛ ꯈꯪꯖꯕꯗꯨꯅꯤ꯫ ꯃꯁꯥꯅ ꯃꯁꯥꯒꯤ ꯃꯒꯨꯟ ꯃꯥꯡꯍꯟꯖꯗꯨꯅ, ꯃꯐꯝ ꯃꯇꯝ ꯈꯪꯗꯅ ꯈꯧꯒꯪꯗꯨꯅ ꯇꯣꯛꯀꯗꯕ ꯃꯐꯝꯗ ꯉꯪꯂꯨꯔꯕꯗꯤ, ꯈꯣꯏꯃꯨꯒꯤ ꯃꯒꯨꯟ ꯃꯥꯡꯈꯤꯗꯨꯅ ꯃꯍꯨꯗꯪ ꯑꯣꯏꯅ ꯎꯔꯛꯂꯣꯏꯗ꯭ꯔꯥ? ꯊꯃꯣꯏ ꯃꯁꯛ ꯈꯪꯅꯗ꯭ꯔꯤꯉꯩꯗ ꯏꯁꯥꯕꯨ ꯃꯁꯛ ꯈꯪꯍꯧꯗ꯭ꯔꯗꯤ ꯂꯩꯔꯥꯡ ꯈꯣꯏꯃꯨꯒꯤ ꯐꯖꯔꯕ ꯂꯣꯟꯆꯠꯄꯨ ꯀꯔꯦꯝꯅꯐꯝ ꯑꯣꯏꯔꯛꯂꯣꯏꯗ꯭ꯔꯥ? ꯈꯜꯂꯨ, ꯒꯨꯜ ꯂꯩꯕ ꯈꯣꯏꯃꯨ꯫ ꯀꯌꯥꯝ ꯀꯨꯏꯅ ꯋꯥꯈꯜꯒꯤ ꯏꯄꯥꯛꯇ ꯏꯔꯥꯛꯅꯔꯨꯔꯕꯅꯣ ꯈꯪꯍꯧꯗꯦ꯫ ꯑꯣꯐꯤꯁ ꯃꯄꯥ ꯌꯧꯔꯛꯄꯗ ꯒ꯭ꯌꯥꯟ ꯈꯪꯇꯥ ꯇꯥꯔꯛꯏ꯫ ꯒꯦꯠ ꯃꯌꯥꯗꯨꯗ ꯍꯨꯔꯥꯟꯕ ꯑꯃ ꯐꯥꯔꯦ ꯍꯥꯏꯗꯨꯅ ꯃꯌꯥꯝ ꯑꯣꯝꯁꯤꯟꯗꯨꯅ ꯂꯩꯔꯝꯃꯤ꯫ ꯑꯃ ꯆꯪꯉꯤ ꯐꯨ, ꯑꯃ ꯂꯥꯛꯏ ꯀꯥꯎ ꯇꯧꯗꯨꯅ ꯑꯣꯝꯁꯤꯜꯂꯤꯕ ꯃꯤ ꯑꯌꯥꯝꯕꯅ ꯍꯨꯔꯥꯟꯕꯗꯨꯕꯨ ꯐꯨꯅꯤꯡꯕ ꯉꯥꯛꯇ ꯑꯣꯏꯅ ꯇꯧꯔꯝꯃꯤ꯫ ꯃꯤꯌꯥꯏ ꯍꯥꯏꯐꯦꯠ ꯆꯜꯂꯕ ꯀꯌꯥ ꯃꯣꯡ ꯍꯥꯗꯕ ꯅꯨꯄꯥ ꯑꯃꯈꯛꯇꯤ ꯃꯤꯌꯥꯝꯅ ꯐꯨꯕꯤꯕꯗꯨ ꯌꯦꯡꯕꯁꯨ ꯉꯝꯗ, ꯈꯥꯝꯂꯨꯕꯁꯨ ꯉꯝꯗ, ꯃꯆꯤꯟꯕꯥꯟꯗꯗꯤ ꯇꯞꯅ, "ꯑꯣꯛꯇ꯭ꯔꯦꯗ, ꯌꯥꯔꯦꯗ, ꯊꯥꯗꯣꯛꯄꯤꯈ꯭ꯔꯣꯗ" ꯍꯥꯏꯗꯨꯅ ꯂꯥꯞꯇꯛꯅ ꯂꯦꯞꯇꯨꯅ ꯂꯩꯔꯝꯃꯤ꯫ ꯀꯗꯣꯝꯗꯒꯤꯅꯣ ꯍꯨꯔꯥꯟꯕꯗꯨꯗ ꯇꯝꯂꯛꯄ ꯂꯩꯇꯨꯝ ꯑꯃꯅ ꯍꯥꯏꯗꯣꯔꯛꯇꯨꯅ ꯃꯥꯒꯤ ꯆꯨꯕꯥꯗ ꯄꯥꯟꯈ꯭ꯔꯦ꯫ ꯆꯩꯅꯥꯈꯣꯜ ꯈꯥꯡꯕ ꯉꯝꯗ꯭ꯔꯕ ꯅꯨꯄꯥꯗꯨꯅ ꯃꯌꯥꯝꯅ ꯌꯦꯡꯁꯤꯜꯂꯛꯄꯗꯒꯤ ꯏꯀꯥꯏꯕꯁꯨ, ꯆꯩꯅꯥꯈꯣꯜ ꯈꯥꯡꯕꯒꯤ ꯑꯋꯥꯕꯁꯨ ꯇꯥꯏꯅꯐꯝ ꯈꯪꯗꯗꯨꯅ ꯍꯨꯔꯥꯟꯕꯗꯨꯗ ꯆꯤꯟꯁꯤꯜꯂꯒ ꯀꯤꯟꯅ ꯄꯦꯟꯅ ꯄꯦꯟꯅ ꯊꯤꯟꯕꯗꯨ ꯃꯌꯥꯝꯅ ꯑꯃꯨꯛ ꯈꯥꯝꯅꯩ꯫ ꯑꯩꯁꯨ ꯀꯗꯥꯏꯗꯒꯤ ꯂꯥꯛꯄ ꯊꯧꯅꯥꯅꯣ ꯈꯪꯍꯧꯗꯕ ꯑꯃꯅ ꯈꯣꯟ ꯀꯟꯅ ꯍꯥꯏꯈꯤ, "ꯍꯩ ꯔꯤꯛꯁꯣ, ꯁꯦ ꯄꯩꯁꯥ ꯂꯧ!" ꯑꯅꯤꯁꯨꯕ ꯋꯥꯔꯤ ꯃꯆꯥ ꯑꯁꯤꯒꯤ ꯃꯃꯤꯡꯅ ꯑꯉꯛꯄ꯫ ꯑꯩꯅ ꯁꯥꯔꯦꯡ ꯉꯥꯔꯦꯟ ꯑꯃꯒ ꯑꯂꯨꯒ ꯌꯣꯡꯆꯥꯛꯀ ꯏꯔꯣꯟꯕ ꯑꯃꯒ ꯆꯥꯖꯔꯤꯕꯗꯨ ꯅꯤꯡꯊꯝꯊꯥꯅꯤ ꯍꯥꯏꯗꯨꯅ ꯏꯃꯥꯅ ꯍꯋꯥꯏ ꯊꯔꯥꯛꯀ ꯑꯂꯨ ꯑꯉꯥꯡꯕꯒꯒꯤ ꯐꯣꯡ ꯐꯣꯡ ꯁꯥꯕ ꯀꯥꯡꯁꯣꯏ ꯑꯃꯁꯨ ꯄꯨꯊꯣꯔꯛꯇꯨꯅ ꯍꯥꯎꯅ ꯆꯥꯔꯤꯉꯩꯗ ꯃꯦꯝꯃꯅ ꯍꯧꯕ ꯂꯥꯛꯄꯅ ꯍꯥꯜꯂꯦ꯫ ꯏꯃꯥꯒ ꯉꯥꯏꯍꯥꯛ ꯋꯥꯔꯤ ꯁꯥꯟꯅꯔꯤꯉꯩꯗ ꯑꯩꯁꯨ ꯂꯣꯏꯁꯤꯜꯂꯦ꯫ ꯐꯤꯔꯣꯟ ꯃꯥꯏ ꯃꯤꯠ ꯍꯥꯟꯅ ꯂꯣꯏꯁꯤꯜꯂꯒ ꯆꯥꯕꯅꯤꯅ ꯆꯥꯕ ꯍꯦꯛ ꯂꯣꯏꯕꯒ ꯏꯕꯥꯅꯤ ꯄ꯭ꯔꯞ ꯄ꯭ꯔꯞ ꯊꯣꯛꯂꯛꯂꯦ꯫ ꯒꯦꯠ ꯇꯨꯒꯦꯗꯔ ꯄꯥꯡꯊꯣꯛꯀꯗꯧꯔꯤꯕ ꯃꯐꯝꯗꯨ ꯌꯧꯔꯛꯄꯗ ꯃꯤ ꯌꯥꯝꯅ ꯇꯤꯜꯂꯝꯂꯦ꯫ ꯐꯝꯐꯝ ꯊꯤꯗꯨꯅ ꯍꯦꯛ ꯐꯝꯊꯔꯛꯄꯗ ꯊꯪꯅꯅ ꯐꯝꯂꯝꯕꯤ ꯇꯣꯝꯕꯤꯅ, "ꯊꯦꯡꯉꯤꯅ, ꯀꯔꯤ ꯍꯦꯟꯖꯥꯡ ꯆꯥꯔꯛꯏ?" ꯑꯩꯅ ꯉꯥꯏꯍꯥꯛꯇꯪ ꯈꯜꯂꯒ ꯈꯨꯝꯗꯣꯛꯈꯤ, "ꯍꯋꯥꯏ ꯊꯔꯥꯛ ꯀꯥꯡꯁꯣꯏ꯫" ꯃꯦꯝꯃꯅ ꯑꯩꯉꯣꯟꯗ ꯏꯉꯛ ꯉꯛꯅ ꯌꯦꯡꯂꯛꯈꯤ꯫ ꯃꯥꯒꯤ ꯑꯉꯛꯄ ꯃꯤꯠꯌꯦꯡꯗꯨ ꯎꯕꯗ ꯑꯩ ꯅꯤꯡꯁꯤꯡꯂꯛꯏ ꯃꯥꯅ ꯍꯥꯏꯈꯤꯕꯗꯨ, ꯈ꯭ꯋꯥꯏꯖꯥꯏ ꯁ꯭ꯀꯨꯜ, ꯎꯔꯤꯄꯣꯛ ꯁꯒꯣꯜꯕꯟ ꯄꯨꯟꯒꯗꯧꯔꯤꯕ ꯃꯤꯇꯤꯟꯅꯤ꯫ ꯋꯥꯉꯥꯡ ꯁꯉꯥꯡ ꯆꯦꯛꯁꯤꯜꯂꯨ꯫ ꯅꯛꯆꯔꯕꯁꯨ ꯂꯋꯥꯏ ꯃꯀꯣꯛ ꯏꯝꯐꯥꯜ ꯃꯃꯩꯅꯤ ꯍꯥꯏꯕꯤꯕꯅꯤ ꯑꯩꯈꯣꯏꯁꯤ꯫ ꯐꯒꯗꯕ, ꯐꯖꯒꯗꯕ ꯑꯣꯏꯔꯕꯗꯤ ꯑꯣꯏꯗꯕ ꯉꯥꯡꯕꯒꯤꯁꯨ ꯃꯐꯝ ꯂꯩ꯫ ꯑꯋꯥꯡꯕꯒꯤꯁꯨ ꯑꯦꯗꯖꯁꯃꯦꯟ, ꯑꯅꯦꯝꯕꯒꯤꯁꯨ ꯑꯦꯗꯖꯁꯃꯦꯟ, ꯃꯁꯤꯅꯤ ꯆꯞ ꯃꯥꯟꯅꯕ ꯆꯥꯎꯈꯠꯄ꯫ ꯅꯪꯒꯤ ꯆꯝꯐꯨꯠꯇꯣ ꯑꯩ ꯌꯥꯔꯣꯏ꯫ ꯑꯩ ꯃꯦꯝꯃꯔꯣꯝꯗ ꯃꯥꯏꯗꯤ ꯑꯣꯟꯁꯤꯜꯂꯨꯗ꯭ꯔꯦ, ꯑꯗꯨꯕꯨ ꯃꯥꯅ ꯃꯈꯣꯏꯗ ꯍꯥꯏꯈꯤꯕꯗꯨ ꯌꯥꯝꯅ ꯁꯦꯡꯅ ꯇꯥꯍꯧꯏ꯫ ꯁꯔꯦꯡ ꯊꯣꯡꯕ ꯑꯃ, ꯏꯔꯣꯟꯕ ꯑꯃ ꯆꯥꯗꯨꯅ ꯂꯩꯔꯝꯕꯗꯨ ꯑꯩꯒꯤ ꯏꯃꯥꯡꯃꯛꯇꯗꯅꯤ꯫ ꯃꯦꯝꯃꯗ ꯌꯥꯏꯁ꯭ꯀꯨꯜ ꯁꯅꯥꯇꯣꯝꯕꯤꯅ ꯃꯥꯗꯤ ꯔꯧ ꯊꯣꯡꯕ ꯆꯥꯔꯛꯏ ꯍꯥꯏꯈꯤ꯫ ꯉꯁꯥꯏ ꯃꯈꯣꯏ ꯏꯅꯝꯃ ꯊꯦꯡꯅꯕꯗꯗꯤ ꯍꯪꯒꯥꯝ ꯑꯃ ꯊꯣꯡꯏ, ꯌꯣꯡꯆꯥꯛ ꯁꯤꯡꯖꯨ ꯑꯃ ꯇꯧꯏ ꯍꯥꯏꯔꯝꯃꯤ꯫ ꯑꯩꯅ ꯁꯅꯥꯇꯣꯝꯕꯤꯗ ꯉꯛꯅ ꯌꯦꯡꯏ, ꯃꯈꯣꯏꯅ ꯑꯩꯕꯨ ꯉꯛꯅ ꯌꯦꯡꯏ꯫ ꯁꯅꯥꯇꯣꯝꯕꯤꯅꯁꯨ ꯃꯦꯝꯃꯕꯨ ꯑꯩꯒꯤꯗꯃꯛ ꯉꯛꯂꯝꯕ ꯌꯥꯏ꯫ ꯃꯁꯤꯃꯛꯅ ꯑꯉꯛꯄ ꯃꯤꯠꯌꯦꯡꯅ ꯊꯜꯂꯕ ꯁꯃꯥꯖ ꯑꯁꯤꯗ ꯑꯆꯨꯝꯕ ꯑꯃꯅ ꯉꯛꯀꯅꯨ ꯍꯥꯏꯅ ꯊꯃꯣꯏ ꯁꯦꯡꯅ ꯍꯥꯏꯔꯨꯕꯗ ꯐꯥꯒꯤꯅꯤ ꯍꯥꯏꯗꯨꯅ ꯅꯣꯛꯇꯨꯅ ꯂꯣꯏꯁꯤꯟꯈ꯭ꯔꯒꯗꯕ ꯃꯤꯔꯛ ꯑꯁꯤꯗ ꯄꯥꯡꯊꯣꯛꯅꯤꯡꯕ ꯑꯆꯨꯝꯕꯗꯤ ꯌꯥꯝꯅ ꯂꯩꯔꯤ꯫ ꯑꯩꯅ ꯑꯩꯒꯤꯗꯃꯛ ꯃꯤꯅꯝꯖꯕꯗꯤ ꯑꯩꯒꯤ ꯃꯥꯡꯖꯕꯅꯤ, ꯑꯩꯒꯤ ꯇꯣꯡꯖꯕꯅꯤ꯫ ꯀꯅꯥꯗꯁꯨ ꯁꯣꯛꯇꯦ꯫ ꯃꯌꯥꯝꯒꯤꯗꯃꯛ ꯑꯩꯅ ꯃꯤꯅꯝꯂꯕꯗꯤ ꯑꯩꯒꯤꯗꯤ ꯇꯣꯡꯖꯩ, ꯃꯌꯥꯝꯒꯤꯗꯤ ꯃꯥꯡꯖꯩ꯫ ꯑꯔꯥꯟꯕ ꯃꯔꯛꯁꯤꯗꯒꯤ ꯑꯩ ꯂꯥꯞꯅ ꯆꯠꯈ꯭ꯔꯒꯦ ꯍꯥꯏꯔꯨꯕꯗ, ꯑꯩꯕꯨ ꯃꯨꯟꯅ ꯈꯪꯕꯤꯕ ꯑꯃꯈꯛꯅ ꯍꯥꯏ, "ꯑꯆꯨꯝꯕꯗꯨ ꯑꯃꯨꯛꯇꯗꯤ ꯁꯦꯡꯅ ꯈꯪꯍꯜꯂꯨ꯫" ꯀꯅꯥꯅ ꯍꯥꯏꯔꯒ ꯊꯥꯖꯒꯅꯤ? ꯆꯤꯡꯈꯨꯝ ꯃꯥꯟꯅꯁꯤ ꯋꯥꯁꯛꯅꯈ꯭ꯔꯦ, ꯍꯪꯂꯛꯀꯗꯕ ꯈꯨꯗꯤꯡꯃꯛ꯫ ꯑꯔꯥꯟꯕ ꯈꯨꯗꯤꯡꯃꯛ ꯆꯤꯡꯈꯨꯝ ꯃꯥꯟꯅꯈ꯭ꯔꯕꯗ, ꯃꯇꯣꯝꯗ ꯃꯥꯟꯅꯖꯔꯛꯄ ꯑꯆꯨꯝꯕꯒꯤ ꯆꯤꯡꯈꯨꯝꯗꯨꯁꯨ ꯃꯥꯟꯅꯕ ꯃꯔꯛꯇꯨꯗ ꯇꯤꯟꯈ꯭ꯔꯦ꯫ ꯑꯁꯤꯒꯨꯝꯕ ꯑꯣꯏꯗꯕ ꯀꯌꯥꯗꯒꯤ ꯁꯦꯟꯗꯣꯡ ꯀꯌꯥ ꯐꯪꯈ꯭ꯔꯕ ꯃꯈꯣꯏꯅ ꯑꯩꯕꯨ ꯄꯪꯉꯤ ꯍꯥꯏꯗꯨꯅ ꯃꯤ ꯑꯣꯏꯅ ꯊꯥꯅꯕꯤꯗꯦ꯫ ꯑꯗꯨꯕꯨ ꯍꯤꯔꯝ ꯈꯨꯗꯤꯡꯃꯛꯇ ꯑꯩꯕꯨ ꯃꯈꯣꯏꯒꯤ ꯃꯔꯛꯇ ꯌꯥꯎꯍꯟꯅꯤꯡꯏ꯫ ꯑꯩꯒꯤ ꯇꯨꯡ ꯏꯟꯕꯤꯌꯨ ꯍꯥꯏꯕꯗꯤ ꯑꯃꯠꯇ ꯌꯥꯗꯦ꯫ ꯉꯛꯂꯤꯕꯗꯤ ꯃꯈꯣꯏꯒꯤ ꯃꯔꯛꯇ ꯑꯩ ꯌꯥꯎꯖꯔꯔꯣꯏ ꯍꯥꯏꯕꯕꯨ ꯁꯤꯗꯠꯅ ꯌꯥꯗꯦ꯫ ꯃꯔꯣꯟ ꯊꯣꯛꯇꯕ ꯑꯃꯈꯛꯅ ꯍꯥꯏꯔꯛꯈꯤ ꯑꯩꯉꯣꯟꯗ, "ꯅꯪꯕꯨ ꯊꯥꯖꯕꯗꯤ ꯃꯤꯌꯥꯝꯒꯤꯅꯤ"꯫ ꯂꯣꯏꯁꯤꯜꯂꯛꯄꯗ ꯋꯥꯍꯪꯗꯨꯒꯤ ꯄꯥꯎꯈꯨꯝ ꯍꯥꯏꯕ ꯋꯥꯔꯤ ꯑꯁꯤ ꯑꯃꯨꯛꯀ ꯑꯔꯣꯏꯕ ꯑꯣꯏꯅ ꯇꯥꯃꯤꯟꯅꯔꯁꯤ꯫ ꯃꯈꯣꯡꯁꯨ ꯃꯇꯣꯟꯁꯨ ꯊꯕꯠ ꯊꯕꯠ ꯀꯛꯊꯠꯄꯤꯔꯕ ꯑꯣꯈꯥꯛ ꯆꯥꯎꯔꯕ ꯍꯩꯅꯤꯡ ꯄꯥꯝꯕꯤꯒꯤ ꯃꯎꯗꯨ ꯄꯨꯈ꯭ꯔꯤ ꯃꯄꯥꯟꯗꯨꯗ ꯁꯥꯡꯅ ꯇꯥꯗꯨꯅ ꯂꯩꯔꯝꯃꯤ꯫ ꯅꯣꯡꯖꯨ ꯊꯥꯒꯤ ꯃꯃꯩ ꯍꯥꯏꯔꯞ ꯑꯣꯏꯔꯛꯄ ꯃꯇꯝꯗꯨꯗꯅꯤ ꯑꯩꯅ ꯊꯦꯡꯅꯔꯨꯕ꯫ ꯐꯩꯅ ꯍꯥꯏꯊꯗꯨꯅ ꯌꯥꯝꯐꯛ ꯇꯥꯗꯨꯅ ꯂꯩꯔꯕ ꯃꯎꯗꯨꯒꯤ ꯃꯈꯣꯡꯗꯒꯤ ꯃꯇꯣꯟ ꯐꯥꯎꯕ ꯑꯅꯧꯕ ꯌꯦꯅꯤꯡ ꯍꯨꯟꯗꯨꯅ ꯆꯣꯡꯂꯤꯕ ꯌꯦꯅꯧꯁꯤꯡꯗꯨ ꯎꯕꯗꯒꯤ ꯈꯪꯕꯅꯤ ꯍꯩꯅꯤꯡ ꯄꯥꯝꯕꯤꯅꯤ ꯍꯥꯏꯕ꯫ ꯄꯨꯡꯂꯤꯕ ꯃꯅꯥꯒꯤ ꯃꯑꯣꯡꯗꯨ ꯌꯦꯡꯂꯒꯗꯤ ꯍꯧꯈꯤꯕ ꯅꯤꯡꯊꯝ ꯃꯃꯩꯗ ꯌꯥꯟꯕ ꯑꯣꯏꯔꯝꯒꯅꯤ ꯈꯜꯂꯤ꯫ ꯅꯣꯡꯖꯨ ꯊꯥ ꯂꯣꯏꯔꯒ ꯎꯈꯣꯡ ꯑꯣꯏꯅ ꯁꯤꯖꯤꯟꯅꯅꯕ ꯈꯜꯂꯨꯏ꯫ ꯀꯔꯝꯕ ꯑꯁꯥꯗ, ꯀꯔꯝꯕ ꯅꯨꯡꯉꯥꯏꯕꯒꯤ ꯏꯍꯨꯜ ꯂꯥꯛꯇꯨꯅ ꯑꯁꯨꯛ ꯅꯤꯡꯊꯤꯅ ꯍꯨꯜꯂꯤꯕ ꯌꯦꯅꯤꯡꯅꯣ? ꯃꯄꯨꯗꯨꯅ ꯉꯥꯏꯔꯤꯕꯗꯤ ꯃꯥꯒꯤ ꯑꯅꯧꯕ ꯌꯦꯅꯤꯡꯗꯨ ꯅꯠꯇꯦ꯫ ꯈ꯭ꯔꯛ ꯈ꯭ꯔꯛ ꯀꯪꯂꯕ, ꯃꯀꯨ ꯐꯥꯎꯕ ꯌꯥꯎꯗ꯭ꯔꯕ ꯁꯤꯠ ꯅꯥꯟꯕ ꯎꯈꯣꯡꯗꯨꯅꯤ ꯏꯃꯤꯠꯁꯤꯗ ꯎꯔꯛꯈꯤ꯫ ꯅꯣꯡꯃꯗꯤ ꯁꯣꯏꯗꯅ ꯀꯦꯟꯗꯨꯅ ꯃꯥꯡꯂꯒꯗꯕ ꯌꯦꯅꯤꯡꯁꯤꯡ꯫ ꯃꯄꯥꯟ ꯁꯥꯠꯇ꯭ꯔꯤꯉꯩ, ꯃꯍꯩ ꯌꯥꯟꯗ꯭ꯔꯤꯉꯩ ꯑꯩꯅ ꯍꯪꯈꯤꯕꯒꯨꯝ ꯇꯧꯈꯤ, "ꯅꯪꯒꯤ ꯅꯔꯥꯟ ꯅꯠꯇ꯭ꯔꯥ? ꯃꯐꯝ ꯆꯥꯗꯅ, ꯃꯐꯝ ꯅꯠꯇꯅ ꯀꯔꯤ ꯑꯁꯥꯗ ꯑꯅꯧꯕ ꯌꯦꯅꯤꯡ ꯆꯣꯡꯂꯨꯔꯤ?" ꯃꯥꯅ ꯈꯨꯝꯂꯛꯈꯤꯕꯒꯨꯝ ꯇꯧꯏ, "ꯀꯔꯤꯒꯤ ꯊꯃꯣꯏꯗ ꯏꯊꯤꯟꯗꯨꯗꯤ ꯐꯥꯎꯍꯟꯕꯤꯔꯤ? ꯑꯏꯪꯕ ꯅꯨꯡꯁꯤꯠ, ꯐꯣꯡ ꯐꯣꯡ ꯁꯥꯔꯕ ꯅꯨꯡꯁꯥꯒꯤ ꯃꯩꯁꯥ, ꯏꯅꯤꯟ ꯀꯥꯔꯕ ꯏꯁꯤꯡ ꯃꯅꯤꯟ, ꯃꯈꯣꯏꯗꯤ ꯀꯔꯤꯒꯤ ꯂꯩꯔꯝꯂꯤ? ꯀꯥꯏꯔꯒꯗꯕ ꯑꯁꯥꯕꯨ ꯉꯥꯏꯗꯨꯅ?" ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯈ꯭ꯋꯥꯏ ꯃꯌꯥꯝꯕꯨ ꯊꯥꯒꯠꯆꯔꯤ꯫